ꯆꯥꯔꯝꯗꯦ꯫ ꯑꯗꯨꯒꯤ ꯃꯍꯨꯠꯇ ꯌꯥꯝꯅ ꯐꯩ꯫ ꯑꯁꯤꯅ ꯇꯥꯛꯄꯗꯤ ꯁꯟ ꯑꯗꯨꯒꯤ ꯃꯃꯤꯠ ꯑꯗꯨ ꯌꯦꯠꯂꯣꯝ ꯑꯗꯨ ꯎꯗ꯭ꯔꯕꯅ ꯑꯣꯏꯔꯣꯝꯒꯤ ꯊꯔꯛ ꯑꯁꯤꯗꯪ ꯂꯣꯏꯅ ꯆꯥꯔ ꯆꯠꯈ꯭ꯔꯒ ꯌꯦꯠꯂꯣꯝꯁꯤꯡꯗꯤ ꯑꯝꯇ ꯆꯥꯔꯝꯗꯕꯅꯦꯃꯤ ꯏꯇꯥꯎ꯫ ꯐꯖꯩ, ꯐꯖꯩ, ꯏꯇꯥꯎ꯫ ꯑꯗꯨꯅꯦꯕ ꯏꯇꯥꯎ, ꯆꯨꯝꯕꯅꯦ ꯅꯠꯇ꯭ꯔꯣ? ꯁꯤ ꯑꯣꯏꯅ ꯏꯇꯥꯎ꯫ ꯏꯇꯥꯎ, ꯏꯇꯥꯎ, ꯁꯤ ꯃꯪꯅꯤꯅꯦ ꯏꯇꯥꯎ꯫ ꯅꯈꯣꯡꯅꯒ ꯅꯦꯠꯇꯅꯤ ꯏꯇꯥꯎ꯫ ꯃꯪꯅꯦꯕ ꯁꯤꯕꯣ꯫ ꯄꯩꯁꯥ ꯌꯥꯎꯗ꯭ꯔꯤꯖꯥꯠꯂꯣ? ꯑꯁ, ꯏꯇꯥꯎ, ꯅꯪ ꯅꯈꯣꯡꯅꯒ ꯅꯦꯠꯂꯦ, ꯇꯜꯂꯤꯍꯦ, ꯏꯇꯥꯎ꯫ ꯏꯇꯥꯎ, ꯄꯩꯁꯥ ꯂꯩꯔꯦ꯫ ꯊꯕꯛ ꯁꯨꯗ꯭ꯔꯁꯨ ꯌꯥꯔꯦ꯫ ꯁꯥꯕꯥꯁ, ꯏꯇꯥꯎ꯫ ꯀꯗꯥꯏꯗꯅꯣ? ꯌꯦꯡꯉꯨ ꯏꯇꯥꯎ, ꯍꯧꯖꯤꯛꯀꯤ ꯁꯤꯈ꯭ꯔꯤꯕ ꯃꯐꯝ ꯑꯁꯤꯗ ꯄꯩꯁꯥ ꯊꯧꯁꯤ꯫ ꯍꯥ, ꯏꯇꯥꯎ, ꯄꯩꯁꯥ ꯂꯩꯔꯦ꯫ ꯊꯕꯛ ꯁꯨꯗ꯭ꯔꯁꯨ ꯌꯥꯔꯦ꯫ ꯃꯪꯐꯝꯁꯤꯗꯒꯤ ꯄꯩꯁꯥ ꯊꯧꯁꯦꯕ꯫ ꯏꯇꯥꯎ, ꯑꯩ ꯆꯠꯂꯦ꯫ ꯀꯩꯒꯤꯅꯣꯕ ꯅꯪ ꯆꯤꯡꯅꯩꯗꯨꯕꯣ? ꯃꯔꯝꯗꯣ ꯑꯩ ꯍꯥꯏꯒꯦꯕ꯫ ꯀꯩꯅꯣ ꯅꯪ ꯉꯥꯡꯉꯤꯗꯨꯕꯣ? ꯃꯤꯒꯤ ꯃꯪꯐꯝꯁꯤꯗꯕꯨ ꯄꯩꯁꯥ ꯊꯧꯁꯦ꯫ ꯌꯦꯡꯉꯨ ꯏꯇꯥꯎ, ꯁꯤꯈ꯭ꯔꯕ ꯃꯤ ꯑꯁꯤꯒꯤ ꯏꯃꯨꯡꯗ ꯆꯪꯁꯤ, ꯑꯗꯨꯒ ꯃꯥꯅ ꯍꯤꯡꯉꯤꯉꯩꯗ ꯑꯩꯉꯣꯟꯗꯒꯤ ꯄꯩꯁꯥ ꯄꯨꯈꯤꯅ ꯍꯥꯏꯁꯤ, ꯑꯗꯨ ꯅꯪꯅ ꯎꯍꯧꯋꯦꯅ ꯁꯥꯈꯤꯗꯗꯤ ꯑꯣꯏ꯫ ꯐꯖꯔꯦ ꯏꯇꯥꯎ, ꯅꯪꯅ ꯍꯥꯏꯁꯤꯅꯗꯤ ꯃꯥꯅ ꯍꯤꯡꯉꯤꯉꯩꯗ ꯏꯇꯥꯎꯗꯒꯤ ꯄꯩꯁꯥ ꯂꯧꯏ ꯍꯥꯏꯁꯤ ꯑꯩ ꯎꯍꯧꯋꯦꯅ ꯁꯥꯈꯤ ꯑꯣꯏ ꯁꯤꯅꯤꯅꯦ꯫ ꯍꯣꯏ ꯏꯇꯥꯎ꯫ ꯐꯔꯦ ꯏꯇꯥꯎ, ꯂꯩꯕꯤꯍꯧꯔꯣ꯫ ꯀꯔꯤꯗꯅꯣ ꯃꯤꯅꯥ ꯆꯤꯡꯅꯩꯁꯤꯕꯨ ꯏꯇꯥꯎ? ꯁꯦꯔꯥꯟ ꯇꯨꯔꯥꯟ ꯉꯥꯡꯒꯅꯨ꯫ ꯑꯩꯈꯣꯏ ꯂꯥꯛꯏꯁꯦ ꯃꯤꯔꯝꯅꯤ꯫ ꯏꯗꯣ ꯀꯔꯤꯅꯣ ꯀꯔꯥꯅꯣ? ꯃꯃꯤꯡ ꯃꯊꯥ ꯈꯪꯗꯅ ꯀꯃꯥꯏꯅ ꯆꯪꯉꯨꯗꯣꯏꯅꯣ? ꯁꯨꯡꯁꯤ ꯁꯤꯗꯕ ꯏꯃꯨꯡꯗꯨꯗ ꯆꯪꯉꯨꯔꯣ꯫ ꯂꯣꯏꯅ ꯍꯤꯡꯉꯤꯉꯩꯗ ꯑꯩꯈꯣꯏꯗꯒꯤ ꯄꯩꯁꯥ ꯄꯨꯈꯤꯕꯅꯤ꯫ ꯑꯗꯨ ꯍꯥꯏꯔꯒ ꯐꯨꯗꯅ ꯁꯤꯔꯣꯏꯗ꯭ꯔꯣ ꯏꯇꯥꯎ? ꯑꯗꯨ ꯀꯔꯤꯅꯣ ꯀꯅꯥꯅꯣ ꯈꯪꯗꯅ ꯀꯃꯥꯏꯅ ꯑꯩꯈꯣꯏꯅ ꯆꯪꯉꯨꯗꯣꯏꯅꯣ? ꯑꯔꯥꯛꯄ ꯃꯤ ꯑꯃꯗ ꯍꯪꯉ ꯆꯪꯁꯦ ꯍꯥꯏꯕꯅꯤꯅꯦ ꯏꯇꯥꯎ꯫ ꯍꯣꯏꯅꯦ, ꯑꯗꯨ ꯉꯁꯥꯏ ꯍꯥꯏꯕ ꯌꯥꯗ꯭ꯔꯣ ꯏꯇꯥꯎ? ꯀꯞꯇ꯭ꯔꯁꯨ꯫ ꯑꯗꯨꯁꯨ ꯑꯥꯗ ꯑꯍꯟ ꯑꯃ ꯂꯩ, ꯑꯁꯤꯗ ꯂꯣꯏ ꯍꯪꯍꯧꯔꯁꯦꯕ꯫ ꯌꯥꯏ, ꯌꯥꯏ꯫ ꯈꯨꯔꯥ, ꯑꯝꯇ ꯍꯧꯖꯤꯛ ꯁꯣꯝꯗ ꯑꯝꯇ ꯂꯦꯡꯁꯤꯟꯕꯤꯔꯛꯎꯕ꯫ ꯏꯕꯨꯡꯉꯣ, ꯑꯩꯔꯥ? ꯑꯣ, ꯌꯥꯏ, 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 ꯌꯥꯏ꯫ ꯀꯔꯤ ꯍꯥꯏꯁꯤꯅꯣ, ꯏꯕꯨꯡꯉꯣ? ꯀꯩꯅꯣꯅꯤ ꯈꯨꯔꯥ, ꯈꯨꯔꯥꯕꯨ ꯀꯗꯥꯏ ꯆꯠꯄꯤꯔꯨꯕꯅꯣ? ꯑꯩꯒꯤ ꯏꯕꯨꯡꯉꯣ, ꯑꯩꯗꯤ ꯁꯟ ꯑꯃ ꯂꯩꯅꯦ꯫ ꯑꯩꯅ ꯍꯔꯥꯡ ꯍꯜꯂꯛꯇ꯭ꯔꯦ꯫ ꯑꯗꯨꯏꯅꯦ ꯑꯩꯅ ꯁꯤꯕ ꯂꯥꯛꯏꯅꯦ꯫ ꯈꯨꯔꯥꯒꯤ ꯁꯟꯗꯣ ꯃꯕꯨꯛ ꯀꯪꯕꯤꯔꯕꯣ? ꯆꯨꯝꯃꯦ, ꯆꯨꯝꯃꯦ, ꯆꯨꯝꯃꯦ꯫ ꯃꯕꯨꯛ ꯀꯪꯉꯕꯅꯦ꯫ ꯈꯨꯔꯥꯒꯤ ꯁꯟꯗꯣ ꯃꯃꯤꯠ ꯅꯥꯝꯃꯁꯨ ꯇꯥꯡꯕ꯭ꯔꯣ? ꯆꯨꯝꯃꯤꯅꯦ ꯏꯕꯨꯡꯉꯣ, ꯅꯪ ꯀꯃꯥꯏ ꯈꯪꯉꯤꯅꯣ? ꯃꯃꯤꯠꯇꯣ ꯌꯦꯠ ꯑꯣꯏꯔꯝꯒꯅꯤ ꯈꯨꯔꯥ꯫ ꯆꯨꯝꯃꯤ, ꯆꯨꯝꯃꯤ, ꯆꯨꯝꯃꯤ꯫ ꯁꯟ ꯆꯠꯈ꯭ꯔꯦ, ꯁꯟ ꯆꯠꯈ꯭ꯔꯦ ꯈꯨꯔꯥ꯫ ꯏꯕꯨꯡꯉꯣ, ꯀꯗꯣꯝ ꯆꯠꯈꯤ? ꯈꯨꯔꯥ, ꯁꯤꯗ ꯈꯨꯡꯒꯟꯗꯥꯏꯁꯦ ꯃꯥꯅ ꯆꯠꯈꯤꯕꯩꯅꯤ꯫ ꯍꯩꯃꯥ, ꯀꯌꯥꯝ ꯀꯨꯏꯔꯒꯦ ꯏꯕꯨꯡꯉꯣ? ꯀꯨꯏꯗ꯭ꯔꯤ, ꯀꯨꯏꯗ꯭ꯔꯤ ꯈꯨꯔꯥ꯫ ꯃꯆꯨꯗꯨꯕꯨ ꯈꯪꯍꯧꯗ꯭ꯔꯦ꯫ ꯀꯔꯤꯅꯣ ꯏꯕꯨꯡꯉꯣ? ꯃꯕꯨꯛ ꯀꯪꯅꯁꯨ ꯈꯪꯉꯦ, ꯃꯃꯤ ꯇꯥꯡꯕꯗ ꯈꯪꯉꯦ꯫ ꯑꯗꯨ ꯀꯩꯅꯣꯅꯦ ꯃꯆꯨ ꯈꯟꯗ꯭ꯔꯤꯗꯣ ꯀꯩꯒꯤꯅꯣ? ꯁꯦ ꯈꯨꯔꯥ, ꯀꯩꯅꯣꯝꯇ ꯍꯪꯖꯒꯦ꯫ ꯁꯤꯗ ꯂꯩꯔꯤꯕ ꯃꯪꯁꯤ ꯅꯨꯄꯤꯔ ꯅꯨꯄꯥꯔ? ꯏꯕꯨꯡꯉꯣ, ꯃꯁꯤ ꯅꯨꯄꯤꯁꯨ ꯅꯠꯇꯦ, ꯅꯨꯄꯥꯁꯨ ꯅꯠꯇꯦ, ꯃꯪꯁꯨ ꯅꯠꯇꯦ, ꯃꯪꯐꯝꯅꯤ, ꯃꯪꯐꯝ꯫ ꯅꯨꯡꯉꯥꯏꯔꯣꯏꯗ꯭ꯔꯤ ꯃꯁꯤ ꯑꯍꯟꯁꯦ꯫ ꯑꯩꯁꯨ ꯃꯁꯤ ꯃꯪꯐꯝꯅꯦ ꯍꯥꯏꯕ ꯈꯪꯉꯤ ꯈꯨꯔꯥ, ꯑꯗꯨꯕꯨ ꯁꯤꯗ ꯂꯧꯗꯅ ꯀꯥꯗꯅ ꯃꯨꯟꯈ꯭ꯔꯕ ꯃꯤ ꯑꯗꯣ ꯅꯨꯄꯤꯔ ꯅꯨꯄꯥꯔ ꯍꯪꯕꯅꯦ꯫ ꯑꯦ, ꯏꯕꯨꯡꯉꯣ, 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 ꯅꯨꯄꯥꯅꯤ, ꯅꯨꯄꯥꯅꯤ, ꯅꯨꯄꯥꯅꯤ꯫ ꯆꯨꯝꯗ꯭ꯔꯥ? ꯑꯩꯅ ꯅꯨꯄꯥꯅꯤ ꯍꯥꯏꯗ꯭ꯔꯥ? ꯅꯪꯕꯨ ꯉꯁꯥꯏ ꯅꯨꯄꯤꯅꯤ ꯍꯥꯏꯗꯥꯏꯅꯦ? ꯑꯦ, ꯈꯨꯔꯥ, ꯃꯁꯤ ꯅꯨꯄꯥꯅꯦꯕ꯫ ꯃꯥꯅꯤ, ꯏꯕꯨꯡꯉꯣ꯫ ꯀꯩꯅꯣꯅꯦ ꯈꯨꯔꯥ, ꯑꯩꯈꯣꯏ ꯑꯅꯤꯁꯦ ꯄꯩꯁꯥ ꯊꯥꯅꯔꯤꯌꯦ꯫ ꯑꯩꯅ ꯍꯥꯏꯁꯦ ꯃꯥ ꯑꯝꯇ ꯊꯥꯖꯗꯕ꯫ ꯅꯪꯅ ꯍꯪꯅꯤꯡꯕꯗꯣ ꯂꯣꯏ ꯍꯪꯉꯣꯕ, ꯑꯩ ꯋꯥ ꯑꯝꯇ ꯉꯥꯡꯉꯣꯏ꯫ ꯐꯩ, ꯑꯩ ꯍꯪꯒꯦ, ꯅꯪ ꯈꯪꯅꯤ꯫ ꯈꯨꯔꯥ, ꯁꯤꯔꯤꯕ ꯃꯤꯁꯦ ꯀꯩ ꯃꯃꯤꯡ ꯀꯧꯏ? ꯈꯝꯕ ꯀꯧꯏ, ꯈꯝꯕ꯫ ꯑꯩ ꯈꯝꯕ ꯀꯧꯏꯅ, ꯑꯩ ꯋꯥ ꯑꯝꯇ ꯍꯥꯏꯔꯣꯏ, ꯅꯪ ꯂꯣꯏ ꯍꯥꯏꯌꯨ꯫ ꯈꯝꯕ ꯀꯧꯋꯦꯕ ꯈꯨꯔꯥ꯫ ꯑꯗꯣ ꯃꯣꯏ ꯌꯨꯝꯅꯥꯛꯁꯦ ꯀꯩꯅꯣ? ꯁꯤꯌꯥꯝꯅꯤ, ꯁꯤꯌꯥꯝ꯫ ꯑꯩꯅ ꯍꯥꯏꯗ꯭ꯔꯥ ꯁꯤꯌꯥꯝꯅꯦꯅ? ꯑꯗꯣ ꯈꯨꯔꯥ, ꯃꯥꯏ ꯅꯨꯄꯤꯒꯤ ꯃꯃꯤꯡꯗꯨꯕꯨ ꯀꯔꯤ? ꯇꯣꯝꯕꯤ ꯃꯆꯥ꯫ ꯑꯩꯅ ꯍꯥꯏꯗ꯭ꯔꯥ ꯇꯣꯝꯕꯤ ꯃꯆꯥ ꯀꯧꯋꯦꯅ? ꯑꯗꯨ ꯃꯣꯏ ꯊꯣꯡꯒꯥꯟꯗꯨꯕꯨ ꯀꯥꯎꯈꯤꯒꯨꯝ꯫ ꯑꯦ ꯏꯕꯨꯡꯉꯣ, ꯊꯣꯡꯒꯥꯟ ꯑꯅꯤ, ꯑꯃ, ꯑꯅꯤ, ꯑꯍꯨꯝ ꯁꯨꯕꯅꯤ꯫ ꯍꯣꯏꯅꯦ, ꯑꯍꯨꯝ ꯁꯨꯕꯗꯅꯤꯅꯦ꯫ ꯑꯗꯣ ꯈꯨꯔꯥ, ꯂꯩꯇꯕꯁꯤꯕꯨ ꯀꯌꯥꯝ ꯀꯨꯏꯔꯒꯦ? ꯑꯦ, ꯀꯨꯏꯗ꯭ꯔꯤ, ꯀꯨꯏꯗ꯭ꯔꯤ꯫ ꯊꯥ ꯑꯃ ꯐꯥꯔꯤ꯫ ꯑꯗꯣ ꯈꯨꯔꯥ, ꯃꯣꯏ ꯏꯃꯨꯡꯁꯦ ꯃꯤ ꯀꯌꯥ ꯆꯥꯒꯦ? ꯑꯦ, ꯃꯣꯏ ꯑꯅꯤꯗꯪꯅꯤ꯫ ꯑꯗꯣ ꯈꯨꯔꯥ, ꯃꯣꯏ ꯏꯃꯨꯡꯗꯤ ꯌꯥꯝ ꯋꯥꯔꯝꯒꯅꯤꯀꯣ? ꯑꯦ, ꯀꯥꯏꯗꯅꯣꯗ, ꯂꯧ ꯌꯥꯝ ꯂꯩꯕꯅꯤ, ꯌꯥꯝ ꯅꯨꯡꯉꯥꯏꯕꯅꯤ, ꯆꯥꯅ ꯊꯛꯅꯕꯗ ꯑꯝꯐꯥꯎ ꯋꯥꯗꯦ꯫ ꯑꯁ, ꯑꯩ ꯏꯇꯥꯎꯅꯤ꯫ ꯅꯪ ꯌꯥꯝ ꯊꯥꯖꯗꯦ ꯑꯁꯦꯡꯕ꯫ ꯑꯣ, ꯅꯪ ꯅꯇꯥꯎ ꯑꯣꯏꯔꯦꯀꯣ? ꯃꯥꯅꯤ ꯈꯨꯔꯥ, ꯄꯤꯁꯛ ꯄꯤꯛꯂꯤꯉꯩꯗ ꯇꯤꯟꯅꯔꯛꯄꯅꯤ꯫ ꯃꯁꯛꯇꯨꯗ ꯈꯪꯉꯝꯃꯗꯤ ꯅꯨꯡꯉꯥꯏꯗꯧꯕ꯫ ꯏꯕꯨꯡꯉꯣ, ꯅꯣꯏ ꯆꯪꯕꯤꯔꯝꯃꯣ, ꯌꯥꯝ ꯅꯨꯡꯉꯥꯏꯅꯤ꯫ ꯆꯠꯂꯨ, ꯆꯠꯂꯨ, ꯆꯠꯂꯨ꯫ ꯍꯣꯏ ꯈꯨꯔꯥ, ꯑꯩꯈꯣꯏ ꯑꯝꯇ ꯆꯪꯕꯤꯔꯨꯈꯤꯒꯦ꯫ ꯑꯣ, ꯐꯔꯦ, ꯐꯔꯦ, ꯐꯔꯦ꯫ ꯑꯩ ꯁꯟ ꯑꯝꯇ ꯌꯦꯡꯉꯨꯈꯤꯒꯦ꯫ ꯍꯣꯏꯅꯦ ꯈꯨꯔꯥ, ꯍꯤꯡꯒꯣꯜꯗꯒ ꯂꯣꯏ ꯆꯪꯉꯝꯃꯅꯤꯅꯦ꯫ ꯍꯣꯏꯅꯦ ꯏꯕꯨꯡꯉꯣ, ꯌꯣꯟꯆꯥꯛ ꯂꯣꯏ ꯆꯥꯔꯝꯃꯅꯤ꯫ ꯑꯦ, ꯀꯩꯅꯣ ꯁꯟꯅꯕꯨ ꯌꯣꯡꯆꯥꯛ ꯆꯥꯕ꯭ꯔꯥ? ꯑꯩꯁꯨ ꯈꯪꯗꯦꯗ꯫ มีหนังแดงและจะกินหนังส้วง มีหนังส้วงและจะกินหนังแดง แล้วกูไม่แรงแต่กูทำมึงม่วง ขี้กูไม่ม่วงแต่กูยังมีแรง ว่าหัวแดงแล้วก็ทำลือล่วง เอามึงไปคั่วอยู่ไงพริกแกง เดี๋ยวเธอท่ามาเดี๋ยวเธอท่าตั้งแข่งเอาไงกังวะไอ้เหี้ย